ꯑꯍꯥꯟꯕꯗ ꯃꯔꯨꯑꯣꯏꯕ ꯄꯥꯎ ꯑꯃ ꯑꯣꯏꯅ ꯍꯧꯖꯤꯛ ꯏꯊꯝ ꯂꯩꯈꯣꯡꯗ ꯌꯥꯎꯅ ꯀꯨꯀꯤ ꯃꯤꯂꯤꯇꯦꯟꯠꯁꯤꯡꯅ ꯑꯀꯟꯕ ꯃꯑꯣꯡꯗ ꯂꯥꯟꯗꯥꯁꯤꯜꯂꯛꯈ꯭ꯔꯦ ꯍꯥꯏꯔꯤ꯫ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯒꯦ꯫ ꯑꯍꯥꯟꯕꯗ ꯄꯥꯟꯗꯝ ꯄꯥꯎꯆꯦꯒꯤ ꯏꯗꯤꯇꯣꯔꯤꯌꯦꯜꯗꯒꯤ ꯂꯧꯈꯠꯆꯔꯒ, ꯁꯣꯏꯈ꯭ꯔꯕꯗꯤ ꯁꯣꯏꯈ꯭ꯔꯦ ꯍꯥꯏꯃꯤꯟꯅꯔꯣ, ꯍꯨꯟꯅꯔꯕꯗꯤ ꯂꯩꯇꯨꯝ ꯋꯥꯇꯦ꯫ ꯍꯧꯈꯤꯕ ꯆꯍꯤ ꯀꯨꯝꯖꯥ ꯏꯪ 2023ꯒꯤ ꯑꯣꯏꯅ ꯍꯤꯌꯥꯡꯒꯩꯒꯤ ꯅꯤꯅꯤ ꯄꯥꯟꯕ ꯅꯤꯉꯣꯜ ꯆꯥꯛꯀꯧꯕ ꯊꯧꯔꯝ ꯄꯥꯡꯊꯣꯛꯅꯈꯤꯗ꯭ꯔꯕ ꯃꯇꯨꯡꯗ ꯆꯠꯂꯤꯕ ꯆꯍꯤ ꯏꯪ 2024ꯒꯤ ꯑꯣꯏꯅꯗꯤ ꯃꯄꯨꯡ ꯐꯥꯅ ꯄꯥꯡꯊꯣꯛꯅꯈꯤꯕꯒꯤ ꯄꯥꯎꯁꯤꯡꯒꯤ ꯃꯔꯛꯇ ꯌꯥꯝꯅ ꯊꯃꯣꯏ ꯁꯣꯛꯅꯤꯡꯉꯥꯏ ꯑꯣꯏꯕ ꯅꯤꯉꯣꯜ ꯆꯥꯛꯀꯧꯕꯒꯤ ꯄꯥꯎꯁꯨ ꯇꯥꯅꯔꯛꯂꯤ꯫ ꯆꯍꯤ ꯑꯃꯒꯤ ꯑꯃꯨꯛꯇꯪ ꯊꯣꯛꯄ ꯅꯤꯉꯣꯜꯁꯤꯡꯒꯤ ꯑꯣꯏꯅ ꯌꯥꯝꯅ ꯆꯥꯎꯊꯣꯛꯆꯅꯤꯡꯉꯥꯏ ꯑꯣꯏꯕ ꯊꯧꯔꯝ ꯑꯃ ꯑꯣꯏꯔꯤꯕ ꯅꯤꯉꯣꯜ ꯆꯥꯛꯀꯧꯕꯒꯤ ꯊꯧꯔꯝꯗ ꯃꯃꯜ ꯌꯥꯝꯂꯕ ꯑꯅꯥꯟꯕ ꯐꯤꯔꯣꯜ ꯁꯦꯠ ꯆꯥꯔꯒ ꯅꯤꯉꯣꯜꯁꯤꯡꯅ ꯆꯥꯛꯀꯧꯕ ꯆꯠꯅꯔꯕꯁꯨ, ꯊꯥ 18 ꯁꯨꯔꯛꯂꯕ ꯃꯅꯤꯄꯨꯔꯒꯤ ꯂꯥꯟꯒꯤ ꯆꯩꯊꯦꯡ ꯅꯪꯂꯤꯕ ꯔꯤꯂꯤꯐ ꯀꯦꯝꯞꯇ ꯂꯩꯔꯤꯕ ꯅꯤꯉꯣꯜ ꯈꯔꯗꯤ ꯃꯃꯜ ꯌꯥꯝꯕ ꯐꯤꯔꯣꯜ ꯁꯦꯠ ꯆꯥꯅꯤꯡꯉꯥꯏ ꯂꯩꯇꯕꯗꯒꯤ ꯑꯌꯨꯛ ꯅꯨꯃꯤꯗꯥꯡ ꯁꯤꯖꯤꯟꯅꯕ ꯐꯤꯔꯣꯜ ꯁꯦꯠ ꯆꯥꯔꯒ ꯆꯥꯛꯀꯧꯕꯒꯤ ꯆꯥꯛ ꯆꯥꯕꯒꯤ ꯄꯥꯎ ꯑꯁꯤꯃꯛꯇꯤ ꯄꯨꯛꯅꯤꯡ ꯌꯥꯝꯅ ꯅꯨꯡꯁꯤꯅꯤꯡꯉꯥꯏ ꯑꯣꯏꯕ ꯊꯧꯑꯣꯡꯅꯤ ꯍꯥꯏꯕ ꯌꯥꯏ꯫ ꯑꯗꯨꯕꯨ ꯑꯋꯥ ꯑꯅꯥ ꯃꯔꯛ ꯂꯥꯜꯂꯛꯇ ꯅꯤꯉꯣꯜ ꯆꯥꯛꯀꯧꯕꯒꯤ ꯆꯥꯛ ꯆꯥꯃꯤꯟꯅꯕꯒꯤ ꯊꯧꯔꯝꯗ ꯁꯔꯨꯛ ꯌꯥꯔꯤꯕ ꯁ꯭ꯇꯦꯠ ꯑꯁꯤꯒꯤ ꯏꯆꯦ ꯏꯆꯜ ꯏꯃꯥ ꯏꯟꯗꯣꯜꯁꯤꯡꯕꯨ ꯂꯝꯗꯝ ꯑꯁꯤꯒꯤ ꯌꯦꯜꯍꯧꯃꯤ ꯃꯤꯌꯥꯝꯅ ꯊꯃꯣꯏ ꯁꯦꯡꯅ ꯅꯨꯡꯁꯤꯔꯤ ꯍꯥꯏꯕꯁꯤ ꯄꯨꯝꯅꯃꯛꯅ ꯈꯪꯅꯔꯤ꯫ ꯅꯥꯀꯜ ꯑꯃꯔꯣꯝꯗꯅ ꯆꯍꯤ 2 ꯐꯥꯔꯛꯀꯗꯧꯔꯕ ꯀꯨꯀꯤꯁꯤꯡꯅ ꯃꯤꯇꯩꯁꯤꯡꯗ ꯂꯥꯟꯗꯥꯔꯛꯄꯗꯒꯤ ꯁ꯭ꯇꯦꯠ ꯑꯁꯤꯗ ꯇꯪꯗꯨ ꯂꯩꯇꯥꯗꯕ ꯂꯩꯔꯤꯉꯩꯒꯤ ꯆꯩꯔꯛꯇ ꯂꯝꯗꯝ ꯑꯁꯤꯗ ꯂꯩꯔꯤꯕ ꯄꯣꯂꯤꯇꯤꯀꯦꯜ ꯄꯥꯔꯇꯤꯁꯤꯡ, ꯃꯔꯨꯑꯣꯏꯅ ꯅꯦꯁꯅꯦꯜ ꯄꯥꯔꯇꯤꯁꯤꯡꯅ ꯂꯥꯟ ꯑꯁꯤ ꯂꯣꯏꯁꯤꯟꯅꯅꯕ ꯄꯣꯔꯝ ꯌꯥꯠꯄꯗ ꯄꯣꯂꯤꯇꯤꯀꯦꯜꯒꯤ ꯈꯦꯠꯅꯕ ꯊꯝꯗꯅ ꯃꯇꯧ ꯀꯔꯝ ꯇꯧꯔꯒ ꯂꯝꯗꯝ ꯑꯁꯤꯗ ꯏꯪ ꯇꯞꯄ ꯍꯟꯖꯤꯜꯂꯛꯀꯗꯒꯦ ꯄꯨꯟꯅ ꯈꯟꯅꯃꯤꯟꯅꯕ ꯃꯃꯤ ꯇꯥꯕ ꯎꯗ꯭ꯔꯤ ꯍꯥꯏꯅ ꯈꯜꯂꯤ꯫ ꯃꯔꯝꯗꯤ ꯅꯦꯁꯅꯦꯜ ꯄꯥꯔꯇꯤꯒꯤ ꯋꯥꯉꯥꯡꯂꯣꯏꯁꯤꯡꯅ ꯁ꯭ꯇꯦꯠ ꯑꯁꯤꯒꯤ ꯍꯧꯖꯤꯛ ꯑꯣꯏꯔꯤꯕ ꯐꯤꯕꯝ ꯑꯁꯤꯒꯤ ꯃꯔꯝꯗ ꯃꯇꯧ ꯀꯔꯝ ꯇꯧꯔꯒ ꯂꯝꯗꯝ ꯑꯁꯤꯗ ꯃꯍꯧꯁꯥꯒꯤ ꯐꯤꯕꯝꯗ ꯍꯟꯖꯤꯜꯂꯛꯀꯗꯒꯦ ꯍꯥꯏꯕꯒꯤ ꯄꯣꯔꯝ ꯌꯥꯠꯄꯒꯤ ꯃꯥꯏꯀꯩꯗ ꯈꯟꯅ ꯅꯩꯅꯕꯒꯤ ꯃꯍꯨꯠꯇ ꯄꯣꯂꯤꯇꯤꯀꯦꯜꯒꯤ ꯑꯣꯏꯕ ꯈꯨꯗꯣꯡꯆꯥꯕ ꯂꯧꯅꯕꯒꯤ ꯃꯑꯣꯡꯗ ꯃꯔꯥꯜ ꯊꯥꯡꯖꯤꯟꯅꯕꯒꯤ ꯋꯥꯐꯝꯗ ꯉꯥꯛꯇ ꯉꯥꯡꯅꯔꯤꯕꯁꯤꯃꯛ ꯃꯅꯤꯄꯨꯔ ꯃꯤꯌꯥꯝꯅ ꯇꯥꯅꯤꯡꯒꯗꯕ ꯀꯅꯥ ꯂꯩꯔꯝꯒꯗꯒꯦ ꯍꯥꯏꯕꯒꯤ ꯋꯥꯍꯪ ꯍꯪꯅꯤꯡꯉꯥꯏ ꯑꯣꯏꯔꯛꯂꯤ꯫ ꯑꯗꯨꯕꯨ ꯃꯈꯣꯏꯅ ꯉꯥꯡꯅꯔꯤꯕ, ꯂꯥꯎꯅꯔꯤꯕ ꯋꯥꯔꯣꯜꯁꯤꯡ ꯍꯥꯏꯕꯗꯤ ꯑꯆꯨꯝꯕ ꯁꯥꯔꯤꯕꯁꯤꯡ ꯄꯨꯝꯅꯃꯛ ꯂꯝꯗꯝ ꯑꯁꯤꯒꯤ ꯃꯤꯌꯥꯝꯅ ꯏꯈꯪꯅ ꯈꯪꯅꯔꯤ꯫ ꯉꯥꯡꯅꯔꯕ ꯅꯩꯅꯔꯤꯕꯅꯤꯅ ꯅꯥꯀꯜ ꯑꯅꯤꯃꯛ ꯍꯨꯟꯅꯔꯕꯗꯤ ꯂꯩꯇꯨꯡ ꯋꯥꯠꯇꯦ ꯍꯥꯏꯕꯗꯨꯒꯤ ꯃꯇꯥꯡꯗ ꯄꯣꯠꯄꯨ ꯍꯨꯔꯥꯟꯕ, ꯗꯣꯔꯥ ꯍꯨꯔꯥꯟꯕꯁꯤꯡ ꯄꯨꯊꯣꯛ ꯄꯨꯊꯣꯛꯇꯨꯅ ꯂꯥꯎꯅꯕ ꯉꯥꯡꯅꯕꯁꯤꯡ ꯃꯅꯤꯄꯨꯔꯒꯤ ꯃꯤꯌꯥꯝꯅ ꯇꯥꯕꯗ ꯋꯥꯅꯔꯦ ꯍꯥꯏꯕꯁꯤ ꯅꯦꯁꯅꯦꯜ ꯄꯥꯔꯇꯤ ꯈꯨꯗꯤꯡꯃꯛꯅ ꯈꯪꯕ ꯆꯨꯝꯒꯗꯕ ꯃꯥꯜꯂꯤ꯫ ꯃꯔꯝꯗꯤ ꯍꯧꯈꯤꯕ ꯀꯣꯡꯒ꯭ꯔꯦꯁꯀꯤ ꯂꯩꯉꯥꯛꯀꯤ ꯃꯇꯝꯗ ꯁ꯭ꯇꯦꯠ ꯑꯁꯤꯗ ꯀꯔꯤ ꯀꯔꯤ ꯇꯧꯈꯤ ꯑꯃꯗꯤ ꯇꯧꯈꯤꯗꯦ, ꯃꯤ ꯀꯌꯥꯝ ꯍꯥꯠꯈꯤ, ꯀꯌꯥ ꯌꯥꯝꯅ ꯐꯀꯞꯇ ꯍꯥꯠꯈꯤꯕꯁꯤꯡ ꯂꯣꯏꯅ ꯂꯝꯗꯝ ꯑꯁꯤꯒꯤ ꯃꯤꯌꯥꯝꯅ ꯏꯈꯪꯗ ꯈꯪꯅꯔꯤ꯫ ꯑꯃꯔꯣꯝꯗ ꯉꯁꯤꯒꯤ ꯂꯩꯉꯥꯛꯅ ꯍꯧꯖꯤꯛ ꯍꯧꯖꯤꯛ ꯀꯔꯤ ꯀꯔꯤ ꯇꯧꯔꯤ ꯑꯃꯗꯤ ꯍꯧꯈꯤꯕ 18ꯁꯨꯕ ꯑꯦꯁꯦꯝꯕ꯭ꯂꯤ ꯂꯩꯉꯥꯛꯀꯤ ꯃꯤꯈꯜꯒꯤ ꯃꯇꯝꯗ ꯁꯦꯟꯇꯔꯒꯤ ꯂꯨꯆꯤꯡꯕꯁꯤꯡꯅ ꯀꯔꯤ ꯀꯔꯤ ꯇꯧꯈꯤꯕꯒꯦ ꯍꯥꯏꯕꯁꯤ ꯂꯝꯗꯝ ꯑꯁꯤꯒꯤ ꯃꯤꯌꯥꯝꯅ ꯂꯣꯏꯅ ꯈꯪꯅꯈ꯭ꯔꯕꯅꯤ꯫ ꯑꯗꯨꯒ ꯉꯁꯤꯒꯤ ꯁꯦꯟꯇꯔꯒꯤ ꯂꯨꯆꯤꯡꯕꯁꯤꯡꯅ ꯀꯔꯝꯕ ꯐꯨꯔꯨꯞꯇ ꯂꯦꯞꯄꯗꯧꯅ ꯉꯥꯡꯕ ꯁꯛꯄ, ꯃꯔꯨꯑꯣꯏꯅ ꯇꯦꯔꯣꯔꯤꯁ ꯑꯣꯏꯔꯕꯁꯤꯡꯕꯨ ꯇꯦꯔꯣꯔꯤꯁ ꯅꯠꯇꯦ ꯍꯥꯏꯕꯅꯆꯤꯡꯕꯁꯤꯡ ꯂꯝꯗꯝ ꯑꯁꯤꯒꯤ ꯃꯤꯌꯥꯝꯅ ꯏꯈꯪꯅ ꯈꯪꯅꯔꯤꯕ ꯃꯔꯝꯅ ꯁꯣꯏꯈ꯭ꯔꯕꯗꯤ ꯁꯣꯏꯈ꯭ꯔꯦ, ꯐꯒꯗ꯭ꯔꯥ ꯇꯧꯔꯨꯕꯗ ꯐꯠꯇꯕ ꯑꯣꯟꯈꯤꯕꯅꯤ ꯍꯥꯏꯔꯒ ꯄꯥꯔꯇꯤꯒꯤ ꯈꯦꯠꯅꯕ ꯊꯝꯗꯅ ꯁ꯭ꯇꯦꯠ ꯑꯁꯤꯒꯤ ꯑꯄꯨꯟꯕꯒꯤ ꯁꯛꯇꯝ ꯉꯥꯛꯅꯕ ꯍꯣꯠꯅꯕꯒ ꯂꯣꯏꯅꯅ ꯑꯊꯨꯕ ꯃꯇꯝꯗ ꯃꯅꯤꯄꯨꯔꯗ ꯃꯍꯧꯁꯥꯒꯤ ꯐꯤꯕꯝꯗ ꯍꯟꯖꯤꯜꯂꯛꯅꯕꯒꯤ ꯄꯣꯔꯝ ꯄꯨꯟꯅ ꯌꯦꯠꯃꯤꯟꯅꯕꯅ ꯈ꯭ꯋꯥꯏꯗꯒꯤ ꯐꯕ ꯈꯣꯡꯊꯥꯡ ꯑꯣꯏꯒꯅꯤ ꯈꯜꯂꯤ ꯍꯥꯏꯕ ꯄꯥꯟꯗꯝ ꯄꯥꯎꯆꯦꯒꯤ ꯏꯗꯤꯇꯣꯔꯤꯌꯦꯜ ꯃꯌꯥꯝꯗ ꯊꯝꯖꯔꯤ꯫ ꯃꯈꯥ ꯆꯠꯊꯔꯛꯄ ꯑꯣꯏꯅ ꯑꯇꯣꯞꯄ ꯄꯥꯎ ꯈꯔ꯫ ꯍꯔꯥꯎ ꯀꯨꯝꯍꯩ ꯈꯨꯗꯤꯡꯃꯛꯇ ꯂꯝꯗꯝ ꯑꯁꯤꯒꯤ ꯄꯣꯠꯂꯝꯁꯤꯡ ꯁꯤꯖꯤꯟꯅꯅꯕ ꯍꯣꯠꯅꯃꯤꯟꯅꯁꯤ, ꯏꯌꯣꯠ꯫ ꯂꯝꯗꯝ ꯑꯁꯤꯗ ꯄꯥꯡꯊꯣꯛꯄ ꯍꯔꯥꯎ ꯀꯨꯝꯍꯩ ꯈꯨꯗꯤꯡꯃꯛꯇ ꯏꯔꯝꯗꯝ ꯑꯁꯤꯗ ꯄꯨꯊꯣꯛꯆꯕ ꯑꯃꯗꯤ ꯁꯥꯖꯕ ꯄꯣꯠꯂꯝꯁꯤꯡ ꯈꯛꯇ ꯁꯤꯖꯤꯟꯅꯅꯕ ꯍꯣꯠꯅꯃꯤꯟꯅꯁꯤ ꯍꯥꯏꯅ ꯏꯅꯥꯠ ꯌꯣꯛꯈꯠꯄ ꯂꯨꯞꯇꯤꯟ ꯏꯌꯣꯜꯒꯤ ꯃꯥꯏꯀꯩꯗꯒꯤ ꯑꯄꯤꯜ ꯇꯧꯔꯛꯂꯤ꯫ ꯋꯥꯡꯈꯩꯗ ꯂꯩꯕ ꯁ꯭ꯇꯨꯗꯦꯟꯠ ꯌꯨꯅꯤꯌꯟ ꯑꯣꯐ ꯀꯪꯂꯩꯄꯥꯛ, ꯁꯨꯛꯀꯤ ꯑꯣꯐꯤꯁꯇ ꯏꯅꯥꯠ ꯌꯣꯛꯈꯠꯄ ꯂꯨꯞꯇꯤꯟ ꯏꯌꯣꯜꯅ ꯁꯤꯟꯗꯨꯅ ꯉꯁꯤ ꯄꯥꯡꯊꯣꯛꯈꯤꯕ ꯄꯥꯎꯒꯤ ꯃꯤꯐꯝ ꯑꯃꯗ ꯂꯨꯞ ꯑꯁꯤꯒꯤ ꯖꯦꯅꯔꯦꯜ ꯁꯦꯀ꯭ꯔꯦꯇꯔꯤ ꯑꯦꯝ ꯖꯣꯏꯅ ꯃꯊꯛꯀꯤ ꯋꯥꯐꯝ ꯑꯁꯤ ꯐꯣꯡꯗꯣꯛꯂꯗꯨꯅ ꯃꯍꯥꯛꯅ ꯍꯥꯏ, ꯅꯤꯉꯣꯜꯁꯤꯡꯒꯤ ꯈ꯭ꯋꯥꯏꯗꯒꯤ ꯆꯥꯎꯔꯕ ꯑꯃꯗꯤ ꯂꯝꯗꯝ ꯑꯁꯤꯒꯤ ꯂꯦꯝꯖꯅꯤꯡꯉꯥꯏ ꯑꯣꯏꯔꯤꯕ ꯀꯨꯝꯍꯩ ꯑꯃ ꯑꯣꯏꯔꯤꯕ ꯅꯤꯉꯣꯜ ꯆꯥꯛꯀꯧꯕꯒꯤ ꯊꯧꯔꯝꯗ ꯂꯝꯗꯝ ꯑꯁꯤꯒꯤ ꯌꯦꯜꯍꯧ ꯐꯨꯔꯨꯞ ꯀꯥꯡꯂꯨꯞ ꯄꯨꯝꯅꯃꯛꯅ ꯍꯔꯥꯎ ꯍꯔꯥꯎꯅ ꯁꯔꯨꯛ ꯌꯥꯃꯤꯟꯅꯗꯨꯅ ꯄꯥꯡꯊꯣꯛꯃꯤꯟꯅꯈꯤꯕ ꯑꯁꯤꯃꯛ ꯂꯨꯞ ꯑꯁꯤꯅ ꯍꯔꯥꯎ ꯑꯃꯗꯤ ꯑꯄꯦꯟꯕ ꯄꯣꯛꯆꯩ꯫ ꯆꯦꯔꯣꯜꯁꯤꯅ ꯍꯥꯏ, ꯅꯤꯉꯣꯜ ꯆꯥꯛꯀꯧꯕꯒꯤ ꯊꯧꯔꯝ ꯑꯁꯤꯅ ꯂꯝꯗꯝ ꯑꯁꯤꯒꯤ ꯃꯆꯤꯟ ꯃꯧꯄ꯭ꯋꯥ ꯑꯣꯏꯕꯁꯤꯡꯒꯤ ꯏꯒꯤ ꯃꯔꯤ ꯑꯃꯗꯤ ꯊꯃꯣꯏꯒꯤ ꯃꯔꯤ ꯑꯗꯨ ꯍꯦꯟꯅ ꯆꯦꯠꯁꯤꯟꯕ ꯉꯝꯍꯟꯕꯒ ꯂꯣꯏꯅꯅ ꯃꯅꯤꯄꯨꯔꯗ ꯂꯩꯔꯤꯕ ꯌꯦꯜꯍꯧ ꯐꯨꯔꯨꯞ ꯀꯥꯡꯂꯨꯞ ꯄꯨꯝꯅꯃꯛꯀꯤ ꯃꯔꯛꯇꯁꯨ ꯍꯦꯟꯅ ꯅꯨꯡꯁꯤ ꯆꯥꯟꯅꯕ ꯄꯨꯔꯛꯄꯗ ꯑꯆꯧꯕ ꯃꯇꯦꯡ ꯑꯃ ꯁꯣꯏꯗꯅ ꯑꯣꯏꯔꯒꯅꯤ꯫ ꯑꯩꯈꯣꯏꯅ ꯆꯍꯤ ꯑꯁꯤꯒꯤ ꯑꯣꯒꯁ 20ꯗ ꯁꯤꯇꯤ ꯀꯟꯚꯦꯟꯁꯟ ꯍꯣꯜꯗ ꯄꯥꯡꯊꯣꯛꯈꯤꯕ ꯃꯤꯌꯥꯝꯒꯤ ꯑꯣꯏꯕ ꯑꯆꯧꯕ ꯃꯤꯐꯝ ꯄꯥꯡꯊꯣꯛꯇꯨꯅ ꯂꯝꯗꯝ ꯑꯁꯤꯒꯤ ꯃꯤꯌꯥꯝꯒꯤ ꯄꯣꯛꯄꯗꯒꯤ ꯁꯤꯕ ꯐꯥꯎꯕꯒꯤ ꯊꯧꯔꯝꯗ ꯀꯥ ꯍꯦꯟꯅ ꯆꯥꯗꯤꯡ ꯇꯧꯔꯤꯕ ꯑꯃꯁꯨꯡ ꯆꯥꯟ ꯆꯨꯅꯗꯕ ꯀꯌꯥ ꯑꯃ ꯇꯣꯠꯁꯤꯟ ꯌꯥꯟꯁꯤꯜꯂꯤꯕ ꯑꯁꯤ ꯇꯧꯗꯅꯕ ꯋꯥꯔꯦꯞ ꯀꯌꯥ ꯑꯃ ꯂꯧꯈꯤ꯫ ꯃꯤꯌꯥꯝꯅ ꯂꯧꯈꯤꯕ ꯋꯥꯔꯦꯞ ꯑꯁꯤꯒꯤ ꯃꯇꯨꯡ ꯃꯅꯨꯡ ꯆꯟꯅ ꯂꯝꯗꯝ ꯑꯁꯤꯒꯤ ꯅꯤꯉꯣꯜ ꯆꯥꯛꯀꯧꯕꯒꯤ ꯊꯧꯔꯝꯗ ꯂꯝꯗꯝ ꯑꯁꯤꯒꯤ ꯄꯣꯠꯂꯝꯅ ꯈꯨꯗꯣꯜ ꯇꯧꯕ ꯍꯥꯏꯕ ꯋꯥꯐꯝꯁꯨ ꯋꯥꯔꯦꯞ ꯑꯣꯏꯅ ꯂꯧꯈꯤ꯫ ꯍꯥꯏꯔꯤꯕ ꯋꯥꯐꯝ ꯑꯁꯤꯃꯛ ꯏꯌꯣꯜ ꯑꯃꯁꯨꯡ ꯂꯝꯗꯝ ꯑꯁꯤꯒꯤ ꯇꯣꯉꯥꯟ ꯇꯣꯉꯥꯟꯕ ꯂꯨꯞ ꯀꯌꯥꯅ ꯍꯟꯗꯛꯀꯤ ꯅꯤꯉꯣꯜ ꯆꯥꯛꯀꯧꯕꯒꯤ ꯊꯧꯔꯝ ꯑꯁꯤꯗꯁꯨ ꯂꯝꯗꯝ ꯑꯁꯤꯗ ꯄꯨꯊꯣꯛꯆꯕ ꯄꯣꯠꯂꯝꯁꯤꯡ ꯑꯃꯁꯨꯡ ꯔꯤꯂꯤꯐ ꯀꯦꯝꯞꯁꯤꯡꯗ ꯁꯥꯖꯕ ꯄꯣꯠꯂꯝꯁꯤꯡꯅ ꯈꯨꯗꯣꯜ ꯇꯝꯁꯤ ꯍꯥꯏꯈꯤꯕꯗꯨ ꯃꯤꯌꯥꯝꯅ ꯊꯕꯛꯇ ꯑꯣꯟꯊꯣꯔꯛꯈꯤꯕ ꯑꯁꯤꯃꯛ ꯊꯥꯒꯠꯄ ꯐꯣꯡꯗꯣꯛꯆꯔꯤ꯫ ꯂꯣꯏꯅꯅ ꯂꯥꯛꯀꯗꯧꯔꯤꯕ ꯂꯝꯗꯝ ꯑꯁꯤꯒꯤ ꯀꯨꯝꯍꯩ ꯍꯔꯥꯎ ꯄꯨꯝꯅꯃꯛꯇꯁꯨ ꯂꯝꯗꯝ ꯑꯁꯤꯗ ꯁꯥꯖꯕ, ꯂꯝꯗꯝ ꯑꯁꯤꯗ ꯄꯨꯊꯣꯛꯆꯕ ꯄꯣꯠꯂꯝꯁꯤꯡꯅ ꯌꯥꯔꯤꯕ ꯃꯈꯩ ꯁꯤꯖꯤꯟꯅꯅꯕ ꯍꯣꯠꯅꯃꯤꯟꯅꯁꯤ꯫ ꯃꯁꯤꯅ ꯑꯩꯈꯣꯏꯒꯤ ꯁꯦꯟꯃꯤꯠꯂꯣꯟꯗꯁꯨ ꯈꯔꯗ ꯑꯣꯏꯔꯕꯁꯨ ꯐꯒꯠꯍꯟꯕ ꯉꯝꯒꯅꯤ ꯑꯃꯗꯤ ꯂꯝꯗꯝ ꯑꯁꯤꯒꯤ ꯌꯦꯜꯍꯧꯃꯤ ꯐꯨꯔꯨꯞꯁꯤꯡꯒꯤ ꯃꯔꯛꯇꯁꯨ ꯅꯨꯡꯁꯤ ꯆꯥꯟꯅꯕ ꯄꯨꯔꯛꯄ ꯉꯝꯒꯅꯤ ꯍꯥꯏꯅꯁꯨ ꯑꯦꯝ ꯖꯣꯏꯅ ꯐꯣꯡꯗꯣꯛꯈꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯊꯔꯣꯏꯖꯝꯗ ꯑꯔꯣꯏꯕ ꯈꯨꯃꯨꯛ ꯊꯧꯅꯤ ꯊꯧꯔꯝ ꯄꯥꯡꯊꯣꯛꯈ꯭ꯔꯦ꯫ ꯂꯝꯗꯝ ꯑꯁꯤꯗ ꯑꯍꯣꯡꯕ ꯌꯥꯑꯣꯜ ꯑꯃ ꯁꯣꯏꯗꯅ ꯂꯥꯛꯂꯒꯅꯤ, ꯃꯥꯏꯁꯣ ꯄꯨꯔꯦꯜ꯫ ꯊꯔꯣꯏꯖꯝ ꯃꯃꯥꯡ ꯂꯩꯀꯥꯏꯗ ꯏꯕꯨꯙꯧ ꯇꯣꯕꯤ ꯂꯩꯔꯦꯜ ꯄꯥꯈꯪꯕ ꯁꯥꯐꯣꯡꯂꯛꯄꯒ ꯃꯔꯤ ꯂꯩꯅꯅ ꯎꯇꯔ ꯁꯪꯂꯦꯜ ꯁꯅꯥ ꯀꯣꯅꯨꯡ ꯑꯃꯗꯤ ꯏꯟꯇꯔꯅꯦꯁꯅꯦꯜ ꯁꯂꯥꯏ ꯄꯨꯟꯁꯤꯟꯐꯝ ꯂꯣꯏꯅꯅ ꯂꯥꯏ ꯀꯃꯤꯇꯤ ꯑꯃꯗꯤ ꯃꯤꯌꯥꯝ ꯌꯥꯎꯅ ꯉꯁꯤ ꯅꯨꯡꯊꯤꯜ ꯄꯨꯡ 3:30ꯔꯣꯝ ꯇꯥꯕꯗ ꯑꯔꯣꯏꯕ ꯈꯨꯃꯨꯛ ꯊꯧꯅꯤ ꯊꯧꯔꯝ ꯄꯥꯡꯊꯣꯛꯈ꯭ꯔꯦ꯫ ꯍꯧꯈꯤꯕ ꯑꯣꯛꯇꯣꯕꯔ ꯆꯩꯆꯠ 25, ꯃꯦꯔꯥꯒꯤ 24ꯅꯤ ꯄꯥꯟꯕ ꯅꯨꯃꯤꯠꯇ ꯁꯥꯐꯣꯡꯂꯛꯈꯤꯕ ꯍꯦꯛ ꯅꯨꯃꯤꯠꯇꯒꯤ ꯁꯅꯥ ꯀꯣꯅꯨꯡꯒꯤ ꯃꯥꯏꯁꯧ ꯄꯨꯔꯦꯜꯒꯤ ꯂꯨꯆꯤꯡ ꯃꯈꯥꯗ ꯑꯍꯦꯟꯕ ꯑꯅꯤꯔꯛꯁꯨꯕ ꯂꯥꯏꯊꯧ ꯄꯥꯡꯊꯣꯛꯈꯤ꯫ ꯂꯣꯏꯅꯅ ꯉꯁꯤ ꯎꯇꯔ ꯁꯪꯂꯦꯜ ꯁꯅꯥ ꯀꯣꯅꯨꯡꯒꯤ ꯏꯅꯤꯡꯊꯧ ꯁꯅꯥꯖꯥꯎꯕ ꯂꯩꯁꯦꯝꯕꯒꯤ ꯃꯤꯠꯌꯦꯡꯈꯛꯇ ꯏꯟꯇꯔꯅꯦꯁꯅꯦꯜ ꯁꯂꯥꯏ ꯄꯨꯟꯁꯤꯟꯐꯝ ꯑꯃꯗꯤ ꯈꯨꯜꯒꯤ ꯂꯥꯏ ꯀꯃꯤꯇꯤ ꯂꯣꯏꯅꯅ ꯑꯍꯜ ꯂꯃꯟꯁꯤꯡ, ꯂꯩꯕꯥꯛ ꯃꯤꯌꯥꯝ ꯌꯥꯎꯅ ꯄꯨꯟꯅ ꯁꯔꯨꯛ ꯌꯥꯗꯨꯅ ꯑꯔꯣꯏꯕ ꯈꯨꯃꯨꯛ ꯂꯥꯏꯊꯧ ꯄꯥꯡꯗꯨꯅ ꯏꯕꯨꯙꯧꯒꯤ ꯃꯐꯝꯗ ꯈꯨꯌꯣꯝ ꯄꯤꯈꯤ꯫ ꯃꯥꯏꯆꯧ ꯄꯨꯔꯦꯜ ꯄ꯭ꯔꯣꯐꯦꯁꯔ ꯀꯥꯡꯖꯤꯌꯥ ꯃꯉꯥꯡꯅ ꯐꯣꯡꯗꯣꯛꯈꯤꯕꯗ, ꯍꯧꯖꯤꯛꯇꯤ ꯂꯩꯕꯥꯛꯀꯤ ꯌꯦꯛꯅꯕ ꯃꯁꯤꯡ ꯌꯥꯝꯅ ꯍꯟꯊꯈꯤꯗꯨꯅ ꯂꯩꯕꯥꯛ ꯑꯁꯤꯒꯤ ꯑꯐꯕ ꯈꯨꯗꯝ ꯄꯤꯕꯤꯔꯦ꯫ ꯏꯕꯨꯙꯧ ꯇꯨꯕꯤ ꯂꯩꯔꯦꯜ ꯄꯥꯈꯪꯕ ꯁꯥꯐꯣꯡꯂꯛꯄ ꯑꯁꯤꯅ ꯇꯥꯛꯂꯤꯕꯗꯤ ꯂꯝꯗꯝ ꯑꯁꯤꯗ ꯑꯍꯣꯡꯕ ꯌꯥꯑꯣꯜ ꯑꯃ ꯁꯣꯏꯗꯅ ꯂꯥꯛꯂꯒꯅꯤ ꯍꯥꯏꯕꯒꯤ ꯈꯨꯗꯝ ꯄꯤꯔꯤ ꯍꯥꯏꯔꯤ꯫ ꯂꯥꯏꯊꯧ ꯊꯧꯔꯝ ꯑꯁꯤꯗ ꯃꯥꯏꯆꯧ ꯄꯨꯔꯦꯜ ꯑꯉꯣꯝ ꯅꯤꯡꯊꯧ ꯄꯨꯈ꯭ꯔꯝꯕꯝ ꯂꯥꯟꯖꯤꯡ ꯄꯨꯔꯦꯜ ꯂꯣꯏꯅꯅ ꯋꯥꯡꯈꯩꯔꯥꯛꯄ ꯑꯃꯗꯤ ꯂꯩꯕꯥꯛ ꯃꯤꯌꯥꯝ ꯌꯥꯎꯅ ꯊꯧꯅꯤꯈꯤ ꯍꯥꯏꯅꯁꯨ ꯄꯥꯎꯁꯤꯗ ꯐꯣꯡꯗꯣꯛꯂꯤ꯫ ꯑꯇꯣꯞꯄ ꯄꯥꯎ ꯑꯃꯅ, ꯄ꯭ꯔꯥꯏꯚꯦꯠ ꯄ꯭ꯔꯣꯄꯔꯇꯤ ꯈꯨꯗꯤꯡꯃꯛ ꯀꯝꯃꯨꯅꯤꯇꯤ ꯃꯦꯇꯔꯤꯌꯦꯜ ꯔꯤꯁꯣꯔꯁ ꯅꯠꯇꯦ, ꯁꯨꯄ꯭ꯔꯤꯝ ꯀꯣꯔꯠ꯫ ꯌꯥꯝꯅ ꯁꯤꯡꯊꯥꯅꯤꯡꯉꯥꯏ ꯑꯣꯏꯕ ꯋꯥꯌꯦꯜ ꯑꯃ ꯑꯣꯏꯅ ꯄ꯭ꯔꯥꯏꯚꯦꯠ ꯄ꯭ꯔꯣꯄꯔꯇꯤ ꯈꯨꯗꯤꯡꯃꯛ ꯀꯝꯃꯨꯅꯤꯇꯤ ꯃꯦꯇꯔꯤꯌꯦꯜ ꯔꯤꯁꯣꯔꯁ ꯅꯠꯇꯦ ꯍꯥꯏꯅ ꯂꯩꯕꯥꯛ ꯑꯁꯤꯒꯤ ꯈ꯭ꯋꯥꯏꯗꯒꯤ ꯋꯥꯡꯕ ꯋꯥꯌꯦꯜꯁꯪ ꯁꯨꯄ꯭ꯔꯤꯝ ꯀꯣꯔꯠꯅ ꯋꯥꯌꯦꯜ ꯄꯤꯈ꯭ꯔꯦ꯫ ꯁꯨꯄ꯭ꯔꯤꯝ ꯀꯣꯔꯠꯀꯤ ꯆꯤꯐ ꯖꯁꯇꯤꯁ DY ꯆꯟꯗ꯭ꯔꯆꯨꯗꯅ ꯂꯨꯆꯤꯡꯕ ꯖꯁꯇꯤꯁ ꯃꯥꯄꯟꯒꯤ ꯕꯦꯟꯆ ꯑꯃꯅ ꯍꯧꯈꯤꯕ ꯂꯩꯕꯥꯛꯄꯣꯛꯄ ꯅꯨꯃꯤꯠꯇ ꯄꯤꯈꯤꯕ ꯁꯤꯡꯊꯥꯅꯤꯡꯉꯥꯏ ꯑꯣꯏꯕ ꯋꯥꯌꯦꯜ ꯑꯃꯅ ꯍꯥꯏ, ꯀꯟꯁꯇꯤꯇ꯭ꯌꯨꯁꯟꯒꯤ ꯑꯥꯔꯇꯤꯀꯜ 39 ꯀ꯭ꯂꯣꯖ Bꯒꯤ ꯃꯈꯥꯗ ꯂꯅꯥꯏ ꯑꯣꯏꯕ ꯑꯦꯁꯦꯠ ꯈꯨꯗꯤꯡꯃꯛ ꯃꯦꯇꯔꯤꯌꯦꯜ ꯔꯤꯁꯣꯔꯁ ꯑꯣꯐ ꯀꯝꯃꯨꯅꯤꯇꯤ ꯑꯣꯏꯅ ꯂꯧꯕ ꯌꯥꯔꯣꯏ꯫ ꯏꯟꯗꯤꯚꯤꯖꯨꯋꯦꯜ ꯄ꯭ꯔꯣꯄꯔꯇꯤ ꯔꯥꯏꯠꯁ ꯑꯃꯁꯨꯡ ꯀꯝꯃꯨꯅꯤꯇꯤ ꯋꯦꯜꯐꯤꯌꯔ ꯑꯅꯤꯒꯤ ꯃꯔꯛꯇ ꯂꯩꯅꯔꯤꯕ ꯃꯔꯤ ꯑꯁꯤꯕꯨ ꯃꯤꯌꯥꯝꯗ ꯃꯌꯦꯛ ꯁꯦꯡꯍꯟꯅꯅꯕ ꯄꯥꯟꯗꯝꯗ ꯋꯥꯌꯦꯜ ꯑꯗꯨ ꯄꯤꯈꯤꯕꯅꯤ꯫ ꯑꯦꯖꯦꯟꯁꯤꯒꯤ ꯄꯥꯎꯅ ꯍꯥꯏ, ꯀꯟꯁꯇꯤꯇ꯭ꯌꯨꯁꯟꯒꯤ ꯑꯥꯔꯇꯤꯀꯜ 39 ꯀ꯭ꯂꯣꯖ Bꯒꯤ ꯐ꯭ꯔꯦꯁ ꯃꯦꯇꯔꯤꯌꯦꯜ ꯔꯤꯁꯣꯔꯁꯀꯤ ꯃꯅꯨꯡꯗ ꯂꯅꯥꯏꯒꯤ ꯑꯣꯏꯕ ꯔꯤꯁꯣꯔꯁ ꯈꯨꯗꯤꯡꯃꯛ ꯆꯜꯂꯝꯕ ꯌꯥꯏ꯫ ꯑꯗꯨꯃꯛꯄꯨ ꯂꯅꯥꯏ ꯑꯣꯏꯕ ꯔꯤꯁꯣꯔꯁ ꯈꯨꯗꯤꯡꯃꯛꯀꯤ ꯐ꯭ꯔꯦꯁ ꯑꯁꯤꯒꯤ ꯃꯅꯨꯡ ꯆꯟꯗꯕ ꯌꯥꯏ ꯍꯥꯏꯕꯁꯤ ꯁꯨꯄ꯭ꯔꯤꯝ ꯀꯣꯔꯠꯀꯤ ꯃꯦꯖꯣꯔꯤꯇꯤ ꯑꯣꯄꯤꯅꯤꯌꯟꯅꯤ꯫ ꯖꯁꯇꯤꯁ ꯃꯥꯄꯟꯒꯤ ꯗꯤꯕꯤꯖꯟ ꯕꯦꯟꯆ ꯑꯗꯨꯒꯤ ꯃꯅꯨꯡꯗ ꯆꯤꯐ ꯖꯁꯇꯤꯁ DY ꯆꯟꯗ꯭ꯔꯆꯨꯗ ꯌꯥꯎꯅ ꯖꯁꯇꯤꯁꯁꯤꯡ ꯔꯤꯁꯤꯀꯦꯁ ꯔꯣꯏ, GP ꯄꯥꯔꯗꯤꯋꯥꯂꯥ, ꯃꯅꯣꯖ ꯃꯤꯁ꯭ꯔꯥ, ꯔꯥꯖꯦꯁ ꯕꯤꯟꯗꯜ, ꯁꯇꯤꯁ ꯆꯟꯗ꯭ꯔ ꯁꯔꯃꯥ, ꯑꯣꯒꯁꯇꯤꯟ ꯖꯣꯔꯖ ꯃꯁꯤ ꯑꯃꯁꯨꯡ ABV ꯅꯥꯒꯔꯅꯥꯊꯅ ꯑꯣꯄꯤꯅꯤꯌꯟꯁ ꯑꯁꯤ ꯊꯝꯈꯤ, ꯑꯗꯨꯒ ꯖꯁꯇꯤꯁ ꯁꯨꯙꯥꯟꯁꯨ ꯙꯨꯂꯤꯌꯥꯅ ꯋꯥꯐꯝ ꯑꯁꯤꯗ ꯌꯥꯅꯤꯡꯗꯕ ꯐꯣꯡꯗꯣꯛꯈꯤ꯫ ꯑꯦꯖꯦꯟꯁꯤꯒꯤ ꯄꯥꯎꯁꯤꯅ ꯃꯈꯥ ꯇꯥꯔꯗꯨꯅ ꯍꯥꯏ, ꯀꯨꯝꯖꯥ ꯏꯪ 1992ꯗꯒꯤ ꯋꯥꯐꯝ ꯑꯁꯤꯒꯤ ꯃꯇꯥꯡꯗ ꯄꯤꯕ ꯀꯟꯁꯇꯤꯇ꯭ꯌꯨꯁꯅꯦꯜ ꯔꯤꯐꯔꯦꯟꯁ ꯀꯌꯥ ꯑꯃꯒꯤ ꯃꯇꯥꯡꯗ ꯑꯔꯣꯏꯕ ꯋꯥꯌꯦꯜ ꯐꯪꯗꯅ ꯄꯦꯟꯗꯤꯡ ꯂꯩꯔꯛꯄꯅꯤ꯫ State of Karnataka versus Ranganath Reddy, 1977ꯗ justice Krishna ꯑꯌꯔꯅ ꯄ꯭ꯔꯥꯏꯚꯦꯠ ꯑꯃꯁꯨꯡ ꯄꯕ꯭ꯂꯤꯛ ꯔꯤꯁꯣꯔꯁ ꯈꯨꯗꯤꯡꯃꯛ ꯀꯟꯁꯇꯤꯇ꯭ꯌꯨꯁꯟꯒꯤ ꯑꯥꯔꯇꯤꯀꯜ 39 ꯀ꯭ꯂꯣꯖ Bꯒꯤ material resource of the communityꯒꯤ ꯃꯈꯥꯗ ꯆꯜꯂꯤ ꯍꯥꯏꯅ ꯃꯣꯠ ꯊꯝꯈꯤꯕꯅꯤ꯫ ꯂꯣꯏꯅꯅ ꯀꯨꯝꯖꯥ ꯏꯪ 1982ꯗ Sanjeev Coke Manufacturing Company versus Bharat Coking Coal Limited case ꯑꯃꯗ ꯖꯁꯇꯤꯁ ꯀ꯭ꯔꯤꯁꯅ ꯑꯌꯔꯒꯤ ꯚ꯭ꯌꯨ ꯑꯗꯨꯕꯨ ꯗꯤꯕꯤꯖꯟ ꯕꯦꯟꯆ ꯑꯃꯅ ꯁꯧꯒꯠꯈꯤꯕꯅꯤ꯫ ꯁꯨꯄ꯭ꯔꯤꯝ ꯀꯣꯔꯠꯀꯤ ꯖꯁꯇꯤꯁ DY ꯆꯟꯗ꯭ꯔꯆꯨꯗꯅ ꯂꯨꯆꯤꯡꯕ ꯗꯤꯕꯤꯖꯟ ꯕꯦꯟꯆ ꯑꯁꯤꯒꯤ ꯃꯦꯖꯣꯔꯤꯇꯤꯅ ꯀ꯭ꯔꯤꯁꯅ ꯑꯌꯔꯒꯤ ꯚ꯭ꯌꯨ ꯑꯗꯨ ꯌꯥꯗꯕꯒ ꯂꯣꯏꯅꯅ ꯒꯣꯚꯔꯟꯃꯦꯟꯠꯅ ꯀꯔꯤꯒꯨꯝꯕ ꯀꯝꯃꯨꯅꯤꯇꯤ ꯔꯤꯁꯣꯔꯁ ꯑꯃꯕꯨ ꯅꯦꯁꯅꯦꯂꯥꯏꯖ ꯇꯧꯅꯕ ꯍꯣꯠꯅꯔꯛꯂꯕꯗꯤ ꯃꯗꯨ ꯑꯥꯔꯇꯤꯀꯜ 39 ꯀ꯭ꯂꯣꯖ Bꯒꯤ ꯃꯅꯨꯡꯗ ꯂꯩꯒꯗꯕꯅꯤ ꯍꯥꯏꯅ ꯖꯁꯇꯤꯁ ꯀ꯭ꯔꯤꯁꯅ ꯑꯌꯔꯅ ꯃꯍꯥꯛꯀꯤ ꯑꯣꯏꯕ ꯃꯣꯠ ꯄꯤꯈꯤꯕꯅꯤ꯫ ꯄ꯭ꯔꯥꯏꯚꯦꯠ ꯄ꯭ꯔꯣꯄꯔꯇꯤ ꯈꯨꯗꯤꯡꯃꯛ ꯀꯝꯃꯨꯅꯤꯇꯤ ꯔꯤꯁꯣꯔꯁ ꯑꯃꯅꯤ ꯍꯥꯏꯅ ꯂꯧꯕ ꯇꯥꯔꯕꯗꯤ ꯄ꯭ꯔꯥꯏꯚꯦꯠ ꯁꯦꯀ꯭ꯌꯨꯔꯤꯇꯤ ꯔꯥꯏꯠꯁ ꯏꯀꯥꯏ ꯈꯨꯝꯅꯗꯕꯒꯤ ꯂꯣꯏꯅꯅ ꯏꯟꯗꯤꯌꯥꯗ ꯏꯟꯚꯦꯁꯠꯃꯦꯟꯠꯀꯤ ꯊꯕꯛꯇ ꯑꯊꯤꯡꯕ ꯂꯥꯛꯀꯅꯤ ꯍꯥꯏꯅ ꯖꯁꯇꯤꯁꯁꯤꯡꯅ ꯆꯍꯤꯁꯤꯒꯤ ꯃꯦ 1ꯗꯒꯤ ꯃꯥꯒꯤ ꯃꯥꯒꯤ ꯑꯣꯏꯕ ꯋꯥꯐꯝꯁꯤꯡ ꯊꯝꯅꯔꯛꯈ꯭ꯔꯕ ꯃꯇꯨꯡ ꯍꯧꯈꯤꯕ ꯂꯩꯕꯥꯛꯄꯣꯛꯄ ꯅꯨꯃꯤꯠꯇ ꯁꯨꯄ꯭ꯔꯤꯝ ꯀꯣꯔꯠꯅ ꯋꯥꯌꯦꯜ ꯑꯁꯤꯃꯛ ꯄꯤꯈꯤꯕꯅꯤ꯫ ꯍꯤꯌꯥꯔꯤꯡ ꯃꯅꯨꯡꯗ ꯁꯦꯅꯤꯌꯔ ꯑꯦꯗꯚꯣꯀꯦꯠ ꯒꯣꯄꯥꯜ ꯁꯪꯀꯔꯅꯅ ꯃꯦꯇꯔꯤꯌꯦꯜ ꯔꯤꯁꯣꯔꯁ ꯈꯨꯗꯤꯡꯃꯛ ꯄ꯭ꯔꯥꯏꯚꯦꯠ ꯄ꯭ꯔꯣꯄꯔꯇꯤꯒꯤ ꯃꯅꯨꯡ ꯆꯜꯂꯤ ꯍꯥꯏꯅ ꯃꯃꯥꯡꯗ ꯄꯤꯈꯤꯕ ꯖꯖꯃꯦꯟꯠ 16ꯀꯤ ꯋꯥꯔꯣꯜ ꯊꯝꯈꯤ ꯍꯥꯏꯅꯁꯨ ꯄꯥꯎꯁꯤꯗ ꯃꯈꯥ ꯇꯥꯔꯤ꯫ ꯃꯈꯥ ꯆꯠꯊꯔꯛꯄ ꯑꯣꯏꯅ ꯑꯃꯁꯨꯡ ꯂꯣꯏꯁꯤꯜꯂꯛꯄ ꯑꯣꯏꯅ ꯑꯇꯣꯞꯄ ꯄꯥꯎ ꯑꯃꯅ, ꯅ꯭ꯌꯨꯀ꯭ꯂꯤꯌꯔ ꯈꯨꯠꯂꯥꯏ ꯄꯥꯏꯔꯕ ꯂꯩꯕꯥꯛꯁꯤꯡꯅ ꯑꯀꯤꯕ ꯄꯤꯔꯛꯄꯗꯒꯤ ꯅꯣꯔꯊ ꯀꯣꯔꯤꯌꯥꯅ ꯅ꯭ꯌꯨꯀ꯭ꯂꯤꯌꯔ ꯋꯦꯄꯟ ꯄ꯭ꯔꯣꯒ꯭ꯔꯥꯝ ꯆꯠꯊꯔꯦ, UNꯅ ꯈꯪꯈ꯭ꯔꯦ꯫ ꯅꯣꯔꯊ ꯀꯣꯔꯤꯌꯥꯅ ꯅ꯭ꯌꯨꯀ꯭ꯂꯤꯌꯔ ꯈꯨꯠꯂꯥꯏ ꯄꯥꯏꯔꯕ ꯌꯦꯛꯅꯕ ꯂꯩꯕꯥꯛꯁꯤꯡꯗꯒꯤ ꯑꯀꯤꯕ ꯄꯤꯔꯛꯂꯤꯕ ꯈꯣꯡꯊꯥꯡꯁꯤꯡ ꯑꯁꯤ ꯊꯦꯡꯅꯕ ꯉꯝꯅꯕꯒꯤꯗꯃꯛꯇ ꯅ꯭ꯌꯨꯀ꯭ꯂꯤꯌꯔ ꯋꯦꯄꯟ ꯄ꯭ꯔꯣꯒ꯭ꯔꯥꯝ ꯈꯨꯃꯥꯡ ꯌꯥꯡꯁꯤꯟꯅ ꯆꯪꯁꯤꯜꯂꯤ ꯍꯥꯏꯅ UNꯗ ꯈꯪꯍꯟꯈ꯭ꯔꯦ ꯍꯥꯏꯅ ꯄꯥꯎꯒꯤ ꯁꯣꯔꯁ ꯑꯃꯒꯤ ꯃꯇꯨꯡ ꯏꯟꯅ ꯐꯣꯡꯗꯣꯛꯂꯤ꯫ ꯌꯨꯅꯥꯏꯇꯦꯗ ꯅꯦꯁꯟꯗ ꯂꯩꯕ ꯅꯣꯔꯊ ꯀꯣꯔꯤꯌꯥꯒꯤ ꯏꯟꯚꯣꯏꯅ ꯐꯣꯡꯗꯣꯛꯈꯤꯕꯗ, ꯌꯦꯛꯅꯕ ꯅ꯭ꯌꯨꯀ꯭ꯂꯤꯌꯔ ꯈꯨꯠꯂꯥꯏ ꯄꯥꯏꯔꯕ ꯂꯩꯕꯥꯛꯁꯤꯡꯗꯒꯤ ꯑꯀꯤꯕ ꯄꯤꯔꯛꯂꯤꯕ ꯊꯧꯑꯣꯡꯁꯤꯡ ꯑꯁꯤ ꯃꯥꯌꯣꯛꯅꯕ ꯉꯝꯅꯕꯒꯤꯗꯃꯛꯇ ꯅꯣꯔꯊ ꯀꯣꯔꯤꯌꯥꯅ ꯅ꯭ꯌꯨꯀ꯭ꯂꯤꯌꯔ ꯋꯦꯄꯟ ꯄ꯭ꯔꯣꯒ꯭ꯔꯥꯝ ꯈꯨꯃꯥꯡ ꯌꯥꯡꯁꯤꯟꯅ ꯆꯪꯁꯤꯜꯂꯦ꯫ ꯆꯠꯂꯤꯕ ꯆꯍꯤ ꯑꯁꯤꯒꯤ ꯑꯍꯥꯟꯕ ꯑꯣꯏꯅ ꯅꯣꯔꯊ ꯀꯣꯔꯤꯌꯥꯅ ꯁꯥꯟꯅ ꯀꯥꯞꯄ ꯌꯥꯔꯕ ꯏꯟꯇꯔ ꯀꯟꯇꯤꯅꯦꯟꯇꯦꯜ ꯕꯦꯂꯤꯁꯇꯤꯛ ꯃꯤꯁꯥꯏꯜ ꯑꯃ ꯃꯥꯏ ꯄꯥꯛꯅ ꯆꯥꯡꯌꯦꯡ ꯄꯥꯡꯊꯣꯛꯈ꯭ꯔꯕ ꯃꯇꯨꯡ ꯇꯥꯔꯛꯄꯗ ꯋꯥꯐꯝ ꯑꯁꯤ UNꯗ ꯈꯪꯍꯜꯂꯛꯈꯤꯕꯅꯤ꯫ ꯋꯦꯁꯀꯤ ꯂꯩꯕꯥꯛꯁꯤꯡꯒ ꯎꯪꯈꯠꯅꯕ ꯍꯦꯟꯒꯠꯂꯛꯈꯤꯕ ꯆꯩꯔꯛꯇ ꯅꯣꯔꯊ ꯀꯣꯔꯤꯌꯥꯅ ꯊꯧꯑꯣꯡ ꯑꯁꯤ ꯆꯠꯊꯔꯛꯈꯤꯕꯅꯤ꯫ ꯅꯣꯔꯊ ꯀꯣꯔꯤꯌꯥꯒꯤ UNꯗ ꯏꯟꯚꯣꯏ ꯑꯣꯏꯅ ꯂꯩꯔꯤꯕ ꯀꯤꯝ ꯁꯣꯡꯅ ꯐꯣꯡꯗꯣꯛꯈꯤꯕ ꯋꯥꯐꯝ ꯑꯁꯤꯗ ꯍꯥꯏꯔꯤꯕꯗꯤ, ꯅꯤꯡꯊꯧꯀꯥꯕ ꯅꯨꯃꯤꯠꯇ UN security ꯀꯥꯎꯟꯁꯤꯜꯒꯤ ꯃꯤꯐꯝ ꯆꯠꯊꯔꯤꯉꯩꯗ ꯅꯣꯔꯊ ꯀꯣꯔꯤꯌꯥꯅ ꯂꯩꯕꯥꯛ ꯑꯁꯤꯒꯤ ꯅ꯭ꯌꯨꯀ꯭ꯂꯤꯌꯔ ꯋꯦꯄꯟ ꯄ꯭ꯔꯣꯒ꯭ꯔꯥꯝ ꯑꯁꯤ ꯌꯦꯛꯅꯕ ꯅ꯭ꯌꯨꯀ꯭ꯂꯤꯌꯔ ꯈꯨꯠꯂꯥꯏ ꯄꯥꯏꯕ ꯂꯩꯕꯥꯛꯁꯤꯡꯗꯒꯤ ꯀꯤꯍꯜꯂꯛꯈꯤꯕꯒꯤ ꯊꯧꯑꯣꯡ ꯂꯩꯔꯤꯕ ꯑꯁꯤꯅ ꯃꯔꯝ ꯑꯣꯏꯔꯒ ꯈꯨꯃꯥꯡ ꯌꯥꯡꯁꯤꯟꯅ ꯆꯪꯁꯤꯜꯂꯦ ꯍꯥꯏꯔꯤ꯫ ꯂꯩꯕꯥꯛꯄꯣꯛꯄ ꯅꯨꯃꯤꯠꯀꯤ ꯑꯉꯟꯕ ꯁꯔꯨꯛꯇ ꯁꯥꯎꯊ ꯀꯣꯔꯤꯌꯥꯒꯤ ꯖꯣꯏꯟꯠ ꯆꯤꯐ ꯑꯣꯐ ꯁ꯭ꯇꯥꯐꯅ ꯐꯣꯡꯗꯣꯛꯈꯤꯕ ꯋꯥꯐꯝꯗ, ꯅꯣꯔꯊ ꯀꯣꯔꯤꯌꯥꯅ ꯀꯣꯔꯤꯌꯟ ꯄꯦꯅꯤꯟꯁꯨꯂꯥꯒꯤ ꯅꯣꯡꯄꯣꯛ ꯊꯪꯕ ꯂꯝꯗꯝꯒꯤ ꯁꯔꯨꯛꯇ ꯂꯩꯕ ꯁꯃꯨꯗ꯭ꯔꯒꯤ ꯁꯔꯨꯛꯇ ꯃꯁꯤꯡ ꯌꯥꯝꯂꯕ ꯁꯣꯔꯠ ꯔꯦꯟꯖ ꯕꯦꯂꯤꯁꯇꯤꯛ ꯃꯤꯁꯥꯏꯜ ꯀꯌꯥ ꯑꯃ ꯀꯥꯞꯇꯨꯅ ꯆꯥꯡꯌꯦꯡ ꯄꯥꯡꯊꯣꯛꯈ꯭ꯔꯦ꯫ ꯖꯄꯥꯟꯒꯤ ꯀꯣꯁꯠ ꯒꯥꯔꯗꯅ ꯐꯣꯡꯗꯣꯛꯈꯤꯕ ꯋꯥꯐꯝ ꯑꯃꯗꯅ, ꯄ꯭ꯔꯣꯖꯦꯛꯇꯥꯏꯜ WSA ꯑꯗꯨ ꯕꯦꯂꯤꯁꯇꯤꯛ ꯃꯤꯁꯥꯏꯜ ꯑꯣꯏꯒꯅꯤ ꯍꯥꯏꯕꯒꯤ ꯊꯥꯖꯕ ꯂꯩ꯫ ꯃꯔꯛ ꯑꯁꯤꯗ ꯕ꯭ꯔꯣꯗꯀꯥꯁꯇꯔ NHKꯅ ꯔꯤꯄꯣꯔꯠ ꯄꯤꯈꯤꯕ ꯋꯥꯐꯝ ꯑꯃꯗꯗꯤ ꯃꯤꯁꯥꯏꯜꯁꯤꯡ ꯑꯗꯨ ꯖꯄꯥꯟꯒꯤ ꯑꯣꯁꯤꯟꯗ ꯂꯩꯔꯤꯕ ꯑꯦꯛꯁꯀ꯭ꯂꯨꯁꯤꯚ ꯏꯀꯣꯅꯣꯃꯤ ꯖꯣꯟꯒꯤ ꯋꯥꯡꯃꯗ ꯇꯥꯈꯤ ꯍꯥꯏꯕꯒꯤ ꯊꯥꯖꯅꯕ ꯂꯩ ꯍꯥꯏꯅꯁꯨ ꯄꯥꯎꯁꯤꯗ ꯃꯈꯥ ꯇꯥꯅ ꯔꯤꯄꯣꯔꯠ ꯇꯧꯅꯔꯤ꯫